ꯌꯧꯗꯣꯔꯦ ꯁꯣꯞꯄꯤꯡ ꯇꯧꯒꯦꯅ ꯂꯥꯛꯄꯅꯦ ꯑꯉꯥꯡꯒꯤꯁꯨ ꯑꯗꯒꯤ ꯑꯩꯈꯣꯏꯒꯤꯁꯨ ꯈꯔ ꯂꯩꯒꯦ ꯇꯧꯕꯅꯦ ꯁꯤꯗꯒꯤ ꯍꯥꯟꯅ ꯂꯩꯔꯣꯁꯤ ꯂꯥꯛꯑꯣ दास के संग चले ना हाँ बेरे का मीरा चंचे का उठा कुंडा रख रहा जाऊँ साइड दे ब्रेश लाइट हाँ ये खाएंगे असी याउदी याउब्रना दा मुक चंगरगे बेबी होइदा angangi pochi khara lairuge teki chappal gumba sira Betul kan? Lagi berapa sih? Socks. Sudah muncang-muge, Vensta. Wah, aku dah upo. Wah, ada dah mandan. Noodles ka kenoga hiram apatpaga noodles ka charani aduga juice glass am thani mango juice leire kukan dulu hau hel mau ni cuma masalah tahan has spicy yo bene che too spicy way na ko mangal i saure tu ek sabai ku sadu di ai tu ek sa ba ngam deu ta le am sai 사간 주스 타고 고아오니 레이트
ꯑꯗꯣ ꯅꯪ ꯅꯨꯗꯜꯁ ꯌꯥꯝ ꯇꯣꯏꯅꯗꯤ ꯆꯥꯗꯦꯗ ꯅꯣꯡ ꯐꯥꯗꯣꯛꯀ ꯆꯥꯕꯅꯤ ꯋꯥꯟ ꯅꯣꯏ ꯁꯥꯅꯤꯡꯉꯦ ꯆꯥꯕꯗꯥꯏ ꯃꯌꯥꯝꯗꯣ ꯑꯝꯇ ꯆꯥꯗ꯭ꯔꯦꯅ ꯍꯧꯖꯤꯛꯀꯥꯟꯗꯤ ꯍꯧꯖꯤꯛ ꯅꯦꯆꯔꯦꯜ ꯍꯥꯏꯕ ꯐꯔꯦꯅꯦ ꯀꯩꯒꯤꯅꯣꯗ ꯁꯥꯟꯅ ꯂꯣꯏꯔꯒꯅꯦ ꯁꯥꯟꯅꯕ ꯇꯣꯛꯑꯦꯅ ꯈꯜꯂꯒꯗꯤ ꯂꯦꯞꯁꯜꯂꯒ ꯑꯩꯈꯣꯏꯒꯤ ꯀꯩꯅꯣ ꯆꯥꯕꯁꯦ ꯆꯥꯁꯟꯕꯁꯦ ꯌꯥꯝ ꯅꯣꯏꯈꯠꯂꯦꯀꯣ ꯅꯣꯏꯈꯠꯂꯦꯕ ꯅꯪ ꯊꯥꯏꯅ ꯆꯥꯕ ꯗꯥꯏꯠ ꯃꯌꯥꯝꯗꯣ ꯃꯍꯤꯁꯤ ꯈꯔ ꯀꯜꯂꯒ ꯂꯣꯏꯁꯤꯜꯂꯒꯦ ꯑꯣꯕ ꯋꯦꯗ ꯂꯦꯝꯃꯦ ꯐꯅꯌꯥꯝ ꯅꯪꯒꯤꯗꯣ ꯑꯗꯨꯒꯤꯅꯤ ꯂꯣꯏꯁꯤꯜꯂꯒꯦ ꯑꯗꯨꯗꯤ ꯑꯩꯁꯨ ꯚꯤꯗꯤꯑꯣ ꯅꯝꯕ ꯁ꯭ꯋꯥꯏꯗ ꯂꯣꯏꯁꯤꯜꯂꯒꯦ ꯕꯥꯏ ꯍꯥꯏꯔꯛꯑꯣ ꯕꯥꯏ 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 ꯁꯤꯁꯤꯅ ꯉꯁꯤ ꯍꯦꯛꯄ ꯍꯩꯅꯧꯗꯣ ꯑꯣꯝꯃꯒ ꯊꯝꯃꯤꯅꯦ ꯍꯟꯇ ꯍꯥꯡꯗꯣꯛꯑꯣ ꯌꯦꯡꯁꯦ ꯁꯤꯁꯤꯅ ꯈꯔ ꯃꯨꯜꯂꯦꯕꯀꯣ ꯑꯗꯨꯒ ꯃꯈꯥꯗꯁꯨ ꯌꯥꯎꯔꯤꯕꯅꯦ ꯍꯥꯡꯗꯣꯔꯛꯑꯣ ꯍꯥꯏꯐꯦꯠꯇꯪ ꯍꯥꯡꯒꯠꯂꯛꯑꯣ ꯄꯨꯔꯥ ꯍꯥꯡꯗꯣꯛꯇꯁꯨ ꯃꯌꯥꯝ ꯌꯥꯎꯔꯤꯌꯦ ꯀꯣ ꯌꯥꯝꯃꯦ ꯉꯁꯤ ꯍꯦꯛꯄꯁꯤꯁꯨ ꯃꯌꯥꯝ ꯂꯩꯔꯦ ꯁꯤꯗ ꯉꯁꯤ ꯍꯦꯛꯇ ꯉꯥꯏꯔꯤ ꯁꯤꯅ ꯈꯔ ꯌꯥꯝ ꯃꯨꯟꯕꯗꯣ ꯑꯗꯨꯗꯅꯦ ꯆꯥꯕ ꯌꯥꯒꯗ꯭ꯔꯣ ꯌꯥꯏ ꯆꯥꯕ ꯌꯥꯒꯅꯤ ꯆꯥꯔꯣꯏ ꯆꯥꯁꯤ ꯁꯧꯒ꯭ꯔꯤꯒꯁꯦ ꯈꯨꯌꯥꯝ ꯑꯃ ꯌꯥꯝꯃꯦ ꯉꯁꯤꯗꯤ ꯌꯥꯝ ꯍꯣꯡꯉꯖꯥꯠꯅꯤꯀꯣ ꯀꯣꯕꯤꯁꯤ ꯄꯤꯇꯦꯛ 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 ꯌꯥꯝ ꯐꯖꯩ ꯌꯥꯝ ꯍꯥꯎꯗꯦ ꯇꯨꯡꯍꯟꯕꯤꯁꯦ ꯄꯥꯛꯑ ꯄꯥꯛꯑꯦ ꯍꯥꯏꯕ ꯈꯖꯤꯡ ꯁꯤꯅ ꯄꯣꯔꯣꯝꯁꯨ ꯌꯥꯝ ꯆꯥꯎꯋꯦ ꯁꯤꯁꯦ ꯑꯗꯨꯝ ꯌꯣꯛ ꯌꯥꯈꯤꯗ꯭ꯔꯥ ꯌꯥꯅꯤ ꯆꯥꯔꯦ ꯊꯥꯡꯖꯤꯡꯁꯦ ꯈꯨꯠꯆꯥꯎ ꯑꯃ ꯆꯥꯎꯋꯦ ꯁꯤꯅ ꯑꯊꯣꯏꯕꯤꯒꯤ ꯉꯥꯅꯦ ꯑꯍꯤꯡꯕ ꯑꯣꯏꯅ ꯂꯩꯔꯦ ꯑꯗꯨꯒ ꯌꯥꯔꯦ ꯄꯤꯖ ꯂꯥꯡꯉꯤꯁꯨ ꯃꯥꯅꯤ ꯅꯪꯒꯤ ꯑꯅꯤ ꯑꯩꯒꯤ ꯑꯃ ꯏꯕꯣꯏ ꯑꯃ ꯅꯪꯒꯤ ꯑꯃ ꯂꯤꯃꯣꯟ ꯑꯃ ꯇꯔꯦꯠ ꯊꯣꯡꯕ ꯌꯥꯗ꯭ꯔꯣ? ꯃꯁꯤꯡ ꯄꯥꯔꯤꯕ ꯃꯁꯤꯡ ꯄꯥꯕ ꯉꯥ ꯃꯗꯨ 10 ꯊꯣꯡꯉꯁꯦ ꯍꯥꯏꯔ ꯌꯥꯏ ꯊꯥꯎ ꯍꯩꯔꯒꯦ ꯊꯥꯎ ꯌꯥꯝ ꯍꯩꯖꯤꯜꯂꯔꯣꯏ ꯃꯔꯣꯏ ꯃꯔꯥꯡ ꯍꯥꯞꯈ꯭ꯔꯦ ꯑꯗꯨꯒ ꯅꯄꯥꯛꯄꯤ ꯍꯥꯞꯆꯜꯂꯒꯦ ꯅꯄꯥꯛꯄꯤꯗ ꯐꯥꯏꯕꯅꯤ ꯕꯣꯈꯥꯏꯔꯦ ꯆꯥꯛ ꯍꯤꯟꯖꯥꯡꯗꯒ ꯄꯥꯜꯂꯗꯤ ꯐꯒꯗꯕ ꯑꯩꯅ ꯊꯥꯎ ꯌꯥꯝ ꯍꯥꯞꯇꯕꯅꯦ ꯉꯁꯤ ꯊꯥꯎ ꯌꯥꯝ ꯆꯥꯕꯗ ꯁꯨꯝ ꯇꯜꯂꯕ ꯊꯥꯎ ꯌꯥꯝ ꯍꯥꯞꯇꯕꯤꯗ ꯍꯥꯎꯕ꯭ꯔꯥ ꯌꯦꯡꯉꯁꯦ ꯃꯔꯣꯏꯁꯦ ꯈꯔ ꯌꯥꯝꯅ ꯉꯧꯕꯅꯤꯗ ꯀꯩꯅꯣꯅ ꯍꯣꯔꯦꯟ ꯁꯣꯛ ꯇꯧꯕꯩ ꯂꯥꯁꯇ ꯍꯥꯞꯅꯕ दालचीनी पाउडर cinnamon powder दालचीनी को इधर ngꯧꯕ ꯂꯣꯏꯔꯦ ꯃꯍꯤ ꯍꯥꯞꯆꯜꯂꯗꯕꯅꯤ
ꯁꯧꯒꯠꯂꯦ ꯐꯖꯅ ꯉꯥ ꯍꯥꯞꯄꯦ ꯂꯣꯏꯔꯦ ꯊꯣꯡꯕ ꯃꯍꯤꯁꯨ ꯄꯥꯛ ꯌꯥꯎꯗ꯭ꯔꯦ ꯆꯥꯔꯅꯤ ꯑꯗꯨꯒ ꯁꯤꯅ ꯈꯥꯖꯤꯡ ꯊꯣꯡꯕꯅꯦ ꯍꯥꯎꯗꯧ ꯃꯥꯜꯂꯦ टोमेटोने अनियनने अदुगा पुदीना sina mango salad sina